ꯀꯨꯀꯤ ꯖꯣꯒꯤ ꯋꯥꯐꯝꯗꯤ ꯇꯣꯉꯥꯟꯈ꯭ꯔꯦ꯫ ꯃꯈꯣꯏꯅ ꯄꯤꯔꯤꯕ ꯑꯦꯛꯁꯀ꯭ꯌꯨꯁꯇꯨꯗꯤ ꯄꯨꯔꯥ ꯇꯣꯉꯥꯟꯕꯅꯤ ꯍꯥꯏꯇꯥꯔꯦ꯫ ꯃ꯭ꯌꯥꯟꯃꯥꯔꯗ ꯇꯥꯔꯤꯕ ꯖꯣ, ꯆꯤꯟ, ꯀꯔꯤ ꯀꯔꯥ ꯃꯌꯥꯝꯁꯤ ꯑꯩꯈꯣꯏ ꯃꯅꯤꯄꯨꯔꯗ ꯂꯣꯏꯅꯃꯛ ꯐꯨꯠ ꯐꯥ ꯐꯨꯠ ꯐꯥ ꯆꯪꯁꯤꯜꯂꯛꯀꯦ, ꯑꯩꯈꯣꯏ ꯍꯣꯔꯣ ꯍꯣꯔꯣ ꯆꯪꯁꯤꯜꯂꯛꯀꯦ꯫ ꯃꯗꯨꯗ ꯁꯝꯕꯟꯗꯨꯃ ꯈꯥꯖꯤꯜꯂꯗꯤ, ꯐꯦꯟꯁꯤꯡꯗꯨꯃ ꯂꯩꯔꯒꯗꯤ ꯈꯖꯤꯛꯇꯪ ꯃꯈꯣꯏꯗ ꯈꯨꯗꯣꯡꯆꯥꯗꯕ ꯑꯣꯏꯍꯜꯂꯤ꯫ ꯑꯗꯨꯅ ꯃꯗꯨ ꯂꯩꯕ ꯌꯥꯔꯣꯏ ꯍꯥꯏꯕꯒꯤ ꯄꯣꯠꯁꯤꯅꯦꯕ꯫ ꯑꯇꯩ ꯀꯔꯤ ꯅꯠꯇꯦꯕ꯫ ꯑꯗꯨꯅ ꯃꯈꯣꯏꯒꯤ ꯈꯔ ꯍꯦꯟꯅ ꯄꯥꯛꯊꯣꯛ ꯆꯥꯎꯊꯣꯛꯅ ꯃꯣꯏꯒꯤ ꯕ꯭ꯔꯣꯗꯔ ꯑꯦꯖꯦꯟꯗꯥ ꯑꯃ ꯍꯥꯏꯇꯥꯔꯦꯅꯦ, ꯃꯅꯤꯄꯨꯔꯁꯤꯗꯩꯁꯤꯗ ꯃꯈꯣꯏꯒꯤ ꯀꯩꯅꯣ ꯇꯧꯅꯅꯕ, ꯃꯈꯣꯏꯒꯤ ꯍꯣꯝꯂꯦꯟ ꯇꯥꯜꯂꯤꯕ ꯈꯣꯠꯂꯤꯕ ꯃꯌꯥꯝ, ꯑꯗꯒꯤ ꯃꯈꯣꯏꯒꯤ ꯑꯗꯨꯝ ꯃꯌꯥꯝꯅ ꯑꯗꯨꯝ ꯂꯣꯏꯅ ꯍꯥꯏꯅꯔꯒ ꯂꯥꯛꯄ ꯍꯧꯈꯤꯕ ꯃꯇꯝ ꯀꯌꯥꯁꯤꯗꯒꯤ ꯈ꯭ꯔꯤꯁꯇꯤꯌꯥꯟ ꯃꯈꯣꯏꯒꯤ ꯀꯟꯇ꯭ꯔꯤ ꯑꯃ, ꯅꯦꯁꯟ ꯑꯃ ꯁꯥꯒꯠꯅꯕ ꯍꯣꯠꯅꯔꯛꯄꯒꯤ ꯑꯗꯨꯃꯥꯏ ꯄꯣꯠꯇꯨꯗ ꯃꯗꯨꯗ ꯈꯨꯗꯣꯡꯆꯥꯅꯕ ꯃꯇꯦꯡ ꯄꯥꯡꯁꯤꯟꯅꯅꯕꯒꯤꯗꯃꯛꯇꯅꯤ ꯃꯈꯣꯏꯅ ꯁꯤꯒꯤ ꯐꯦꯟꯁꯤꯡꯁꯦ ꯊꯝꯕ ꯌꯥꯔꯣꯏꯅ ꯍꯥꯏꯔꯤꯁꯦ꯫ ꯑꯗꯨꯅ ꯁꯤꯒꯤ ꯐꯦꯟꯁꯤꯡ ꯂꯩꯔꯤꯕ ꯑꯦꯔꯤꯌꯥꯗꯨ ꯑꯗꯨꯋꯥꯏꯗꯨꯗ ꯇꯥꯔꯤꯕ ꯀꯔꯝꯕ ꯀꯥꯡꯕꯨꯅ ꯍꯦꯟꯅ ꯏꯟꯍꯦꯕꯤꯠ ꯇꯧꯕꯒꯦ, ꯃꯈꯣꯏꯅ ꯀꯔꯝꯕꯅ, ꯀꯅꯥꯅ ꯍꯦꯟꯅ ꯗꯣꯃꯤꯅꯦꯠ ꯇꯧꯕꯒꯦ ꯍꯥꯏꯕꯗꯣ, ꯑꯗꯨꯒꯤ ꯀꯥꯡꯕꯨ ꯑꯗꯣ ꯑꯗꯨꯅ ꯁꯨꯡꯁꯣꯏ ꯁꯣꯏꯗꯅ ꯑꯗꯨꯝ ꯑꯣꯏꯔꯝꯕ ꯇꯥꯕꯅꯦꯕ ꯁꯦ꯫ ꯑꯗꯨꯅ ꯁꯤꯒꯨꯝꯕꯥꯏꯅ ꯇꯧꯔꯛꯄ ꯃꯇꯝꯁꯤꯗ ꯉꯁꯥꯏꯒꯤ ꯏꯟꯗꯤꯌꯥ ꯒꯚꯔꯟꯃꯦꯟꯠꯅ ꯇꯨꯃꯤꯟꯅꯁꯨ ꯂꯩꯐꯝ ꯊꯣꯛꯇꯦ꯫ ꯑꯗꯨꯒ ꯏꯟꯗꯤꯌꯥ ꯒꯚꯔꯟꯃꯦꯟꯠꯀꯤ ꯑꯦꯖꯦꯟꯁꯤ ꯑꯣꯏꯔꯤꯕ ꯂꯣ ꯑꯦꯟꯐꯣꯔꯁ ꯇꯧꯅꯅꯕ ꯁꯤꯒꯨꯝꯕ ꯃꯌꯥꯝꯁꯦ, ꯁꯦꯀ꯭ꯌꯨꯔꯤꯇꯤ ꯕꯣꯔꯗꯔꯗꯨ, ꯕꯥꯎꯟꯗꯔꯤꯗꯨ ꯉꯥꯛꯅꯅꯕ, ꯌꯦꯡꯁꯤꯟꯅꯅꯕ, ꯄꯦꯇ꯭ꯔꯣꯜ ꯇꯧꯅꯅꯕ, ꯑꯗꯒꯤ ꯀꯩꯅꯣꯗ ꯉꯥꯛꯅꯕ ꯂꯩꯔꯤꯕ, ꯒꯥꯔꯗ ꯇꯧꯅꯕ ꯂꯩꯔꯤꯕ ꯁꯦꯀ꯭ꯌꯨꯔꯤꯇꯤ ꯑꯁꯥꯝ ꯔꯥꯏꯐꯜꯁꯅ ꯀꯩꯗꯧ ꯂꯩꯍꯧꯒꯦ ꯍꯥꯏꯕꯁꯦ, ꯃꯁꯤ ꯑꯩꯈꯣꯏ ꯀꯩꯅꯣꯁꯤꯅ, ꯑꯩꯈꯣꯏꯒꯤ ꯁꯦꯟꯇꯔꯅ, ꯍꯣꯝ ꯃꯤꯅꯤꯁꯇ꯭ꯔꯤꯅ ꯃꯈꯣꯏꯗ ꯀ꯭ꯋꯦꯁꯟ, ꯑꯀꯟꯕ ꯀ꯭ꯋꯦꯁꯟ ꯇꯧꯐꯝ ꯊꯣꯛꯑꯦꯅ ꯑꯩꯗꯤ ꯍꯥꯏꯖꯅꯤꯡꯉꯤ꯫ ꯑꯗꯨꯒ ꯍꯧꯖꯤꯛ ꯃꯈꯣꯏꯅ ꯀꯛꯊꯠꯂꯝꯃꯤꯕ ꯁꯔꯨꯛꯇꯨ ꯑꯗꯨꯝ ꯈꯨꯗꯛꯇ ꯑꯊꯨꯕ ꯃꯇꯝꯗ ꯀꯩꯅꯣ ꯇꯧꯒꯗꯧꯅꯤ, ꯀꯔꯤ, ꯔꯤꯀꯟꯁꯇ꯭ꯔꯛ ꯇꯧꯒꯗꯧꯅꯤ꯫ ꯔꯤꯀꯟꯁꯇ꯭ꯔꯛ ꯇꯧꯐꯝ ꯊꯣꯛꯏ꯫ ꯃꯗꯩꯗ ꯀꯛꯊꯠꯂꯝꯃꯦ ꯍꯥꯏꯗꯅ ꯌꯦꯡꯉ ꯑꯗꯨꯝ ꯇꯨꯃꯤꯟꯅ ꯑꯃꯨꯛ ꯊꯝꯕꯁꯨ ꯌꯥꯔꯣꯏ꯫ ꯃꯇꯨꯡꯗ ꯑꯇꯣꯞꯄ ꯃꯐꯝ ꯈꯔ, ꯀꯌꯥ ꯑꯃꯗꯁꯨ, ꯑꯇꯩ ꯃꯐꯝ ꯈꯔꯁꯨ ꯇꯧꯔꯛꯂꯣꯏ ꯍꯥꯏꯅꯤꯡꯉꯥꯏ ꯂꯩꯇꯕꯅꯤꯅ, ꯑꯗꯨꯅ ꯉꯁꯥꯏꯒꯤ ꯁꯤꯒꯤ ꯉꯥꯛꯐꯝ ꯊꯣꯛꯏꯕ ꯁꯦꯀ꯭ꯌꯨꯔꯤꯇꯤ ꯐꯣꯔꯁ ꯄꯥꯔꯇꯤꯀꯨꯂꯔ ꯀꯥꯡꯕꯨꯗꯨꯅ ꯃꯈꯣꯏꯅ ꯅꯤꯡꯊꯤꯖꯅ 24 ꯑꯋꯥꯔꯁ ꯑꯦꯂꯔꯠꯇ ꯃꯈꯣꯏ ꯂꯩꯔꯦ ꯍꯥꯏꯔꯒ ꯃꯔꯨꯞ ꯃꯄꯥꯡꯁꯤꯡꯅ ꯃꯈꯣꯏ ꯉꯥꯛꯐꯝ ꯊꯣꯛꯏ, ꯃꯈꯥ ꯇꯥꯅ ꯊꯣꯛꯍꯟꯗꯕ ꯃꯊꯧ ꯇꯥꯏ ꯍꯥꯏꯅ ꯑꯩ ꯑꯗꯨꯃꯥꯏꯅ ꯍꯥꯏꯖꯅꯤꯡꯉꯤ꯫ ꯌꯥꯝ ꯐꯖꯕ꯫